ꯑꯩꯅ ꯏꯚꯦꯟ ꯍꯣꯜꯗ ꯁꯤ ꯍꯤꯟꯖꯥꯡ ꯆꯥꯛ ꯍꯤꯟꯖꯥꯡ ꯀꯠꯆꯔꯦ ꯑꯗꯨꯒꯤ ꯑꯩꯅ ꯃꯌꯥꯝꯗ ꯁꯨꯝ ꯁꯦꯌꯔ ꯇꯧꯅꯤꯡꯅ ꯇꯧꯔꯛꯄꯅꯤ ꯑꯩ ꯗꯦꯂꯤ ꯔꯨꯇꯤꯟꯅꯤ ꯁꯤꯁꯦ ꯁꯦ ꯃꯌꯥꯝ ꯑꯁꯤꯁꯦ ꯚꯪꯒꯤꯔ ꯆꯤꯅꯥꯔ ꯁꯦ ꯃꯌꯥꯝ ꯈꯪꯕ꯭ꯔꯥ ꯌꯦꯡꯕꯤꯌꯨ ꯃꯥꯁꯦ ꯁꯨꯃꯥꯏꯅ ꯇꯧꯔꯦ ꯊꯕꯤ ꯃꯔꯨ ꯑꯗꯨꯃꯥꯏꯅ ꯇꯧꯔꯤ ꯁꯤꯁꯦ ꯃꯅꯝ ꯌꯥꯝ ꯅꯨꯡꯁꯤ ꯍꯥꯎꯋꯤ ꯃꯅꯝꯅꯗ ꯁꯤ ꯑꯃ ꯂꯩꯕ꯭ꯔꯥ ꯌꯨꯝꯁꯦ ꯄꯨꯔꯥ ꯃꯅꯝ ꯅꯨꯡꯁꯤꯌꯦ ꯉꯁꯥꯏ ꯂꯩꯔꯛꯄꯅꯤ ꯑꯁꯤꯁꯦ ꯚꯪꯒꯤ ꯀꯧꯔꯤ ꯃꯣꯏꯁꯨ ꯃꯌꯥꯡꯗ ꯀꯩꯅꯣꯝ ꯀꯧꯗꯥꯏ ꯃꯣꯏꯁꯨ ꯚꯪꯒꯩ ꯀꯩꯅꯣꯝ ꯍꯥꯏꯔꯤꯌꯦ ꯆꯤꯅꯥꯔꯒ ꯚꯪꯒꯤꯒ ꯖꯥꯠ ꯑꯅꯤꯅꯤ ꯂꯩꯅꯩꯁꯦ ꯁꯤꯅ ꯚꯪꯒꯤ ꯍꯥꯏꯗꯨꯅꯤ ꯑꯗꯨ ꯃꯥꯒꯤ ꯃꯔꯨꯁꯦ ꯊꯕꯤ ꯃꯔꯨ ꯑꯗꯨꯃꯥꯏꯅ ꯇꯧꯔꯤ ꯁꯤꯅꯤꯁꯦ ꯃꯌꯥꯝ ꯃꯅꯝ ꯅꯨꯡꯁꯤꯅ ꯍꯥꯎꯋꯤ ꯍꯦꯜꯂꯣ ꯃꯌꯥꯝ ꯁꯤꯁꯤꯅꯦ ꯀꯨꯟꯗꯨꯂꯤ ꯀꯧꯔꯤ ꯑꯩꯈꯣꯏꯁꯤꯒ ꯀ꯭ꯋꯥꯛ ꯊꯕꯤꯗꯣ ꯑꯩꯈꯣꯏꯗꯤ ꯀ꯭ꯋꯥꯛ ꯊꯕꯤ ꯀꯧꯔꯦꯗꯣ ꯀꯩ ꯈꯪꯗ꯭ꯔꯦ ꯀꯅꯥ ꯃꯔꯣꯟꯁꯤꯡꯁꯤꯅꯦ ꯄꯣꯠꯀꯤꯅꯦ ꯃꯃꯤꯡꯁꯤꯡꯁꯦ ꯇꯣꯉꯥꯟ ꯇꯣꯉꯥꯜꯂꯤ ꯑꯩꯈꯣꯏ ꯃꯩꯇꯩꯁꯤꯡꯁꯤꯅ ꯃꯅꯤꯄꯨꯔꯗꯅ ꯀꯔꯤ ꯀꯧꯔꯤꯕ ꯀꯁꯥꯔ ꯁꯣꯝꯗꯅ ꯀꯔꯤ ꯀꯧꯔꯤꯕ ꯑꯩꯈꯣꯏꯁꯤꯅ ꯀꯩ ꯍꯥꯏꯗꯣꯏ ꯑꯁꯥꯝ ꯍꯥꯏꯇꯥꯔꯦ ꯑꯁꯥꯝ ꯃꯤꯗꯜ ꯑꯁꯥꯝ ꯀꯁꯥꯔꯁꯤꯁꯨ ꯑꯁꯥꯝ ꯑꯣꯏꯔꯒꯁꯨ ꯊꯥꯏꯅꯗꯒꯤ ꯀꯁꯥꯔ ꯍꯥꯏꯅ ꯑꯇꯣꯞꯄ ꯖꯒꯥ ꯑꯗꯨꯃꯥꯏꯅ ꯈꯜꯂꯦꯕ ꯍꯧꯖꯤꯛꯇꯤ ꯀꯝꯃꯨꯅꯤꯀꯦꯁꯟꯒ ꯂꯣꯏꯅ ꯐꯕ ꯑꯣꯏꯔꯕꯅꯤꯅꯅꯦ ꯌꯨꯇ꯭ꯌꯨꯕꯀꯁꯨ ꯊꯣꯛꯑꯕꯅꯤ ꯂꯣꯏ ꯅꯛꯁꯜꯂꯛꯑꯦ ꯍꯧꯖꯤꯛ ꯀꯁꯥꯔ ꯀꯥꯏꯁꯦ ꯑꯩꯈꯣꯏꯗꯤ ꯍꯥꯟꯅ ꯀꯁꯥꯔ ꯃꯅꯤꯄꯨꯔ ꯍꯥꯏ ꯈꯜꯂꯝꯃꯤ ꯑꯗꯨꯅ ꯃꯔꯣꯟꯁꯨ ꯈꯤꯇꯪ ꯇꯣꯡꯉꯥꯜꯂꯦꯕ ꯀꯨꯟꯗꯨꯂꯤ ꯁꯤꯁꯦ ꯀ꯭ꯋꯥꯛ ꯊꯕꯤ ꯀꯧꯔꯤ ꯑꯩꯈꯣꯏ ꯀ꯭ꯋꯥꯛ ꯊꯕꯤ ꯀꯨꯟꯗꯨꯂꯤ ꯃꯅꯨꯡꯗꯅꯦ ꯈꯥꯏꯔꯒ ꯑꯉꯥꯡꯕ ꯃꯆꯨꯁꯨ ꯑꯣꯏ ꯑꯗꯨꯒ ꯋꯥꯏꯠ ꯀꯂꯔꯁꯨ ꯂꯩꯅꯕꯅꯤ ꯁꯤꯁꯦ ꯐ꯭ꯔꯥꯏ ꯆꯥꯕ ꯌꯥꯏ ꯑꯗꯨꯒ ꯃꯤ ꯄꯥꯝꯕ ꯃꯤꯅ ꯉꯥꯜꯂꯒꯁꯨ ꯆꯥꯅꯩ ꯁꯤꯁꯦ ꯃꯌꯥꯝ ꯁꯨꯃꯥꯏꯅ ꯑꯉꯧꯕ ꯃꯆꯨꯁꯨ ꯑꯣꯏ ꯈꯥꯏꯗꯣꯛꯑꯒ ꯁꯨꯃꯥꯏ ꯑꯉꯥꯡꯕꯁꯨ ꯑꯣꯏ ꯍꯥꯎꯕꯗꯤ ꯑꯅꯤꯃꯛ ꯆꯞ ꯃꯥꯟꯅꯩ ꯍꯥꯎꯕ ꯃꯆꯨꯒꯤꯗꯅꯤ ꯗꯤꯐ꯭ꯔꯦꯟꯁ ꯂꯩꯁꯦ ꯁꯤꯅꯤ ꯀ꯭ꯋꯥꯛ ꯊꯕꯤ ꯀꯨꯟꯗꯂꯤ ꯍꯥꯏꯗꯣ ꯁꯤ ꯃꯤ ꯃꯀꯨ ꯈꯣꯛꯅꯤꯡꯕ ꯈꯣꯛꯏ ꯑꯩꯗꯤ ꯈꯣꯛꯇꯦ ꯁꯤ ꯃꯀꯨꯅꯦ ꯀꯩꯅꯦ ꯁꯨꯃꯥꯏꯅ ꯆꯥꯝꯊꯣꯛꯑꯒꯅꯦ ꯗꯥꯏꯔꯦꯛ ꯁꯦꯝꯕꯅꯤ ꯗꯤꯁꯄꯨꯔꯒꯤꯅꯤ ꯁꯦ ꯂꯥꯁ ꯒꯦꯠꯀꯤ ꯀꯥꯂꯤ ꯃꯟꯗꯤꯔꯅꯤ ꯁꯤꯅ ꯄꯟꯗꯤꯠꯅꯤ ꯁꯤ ꯄꯨꯖꯥ ꯂꯣꯏꯔꯦ ꯁꯤꯅꯤ ꯑꯦꯝ ꯑꯦꯜ ꯑꯦ ꯍꯣꯁꯇꯦꯜ ꯁꯣꯁꯥꯏꯇꯤ ꯕꯦꯛ ꯁꯥꯏꯠꯇ ꯅꯨꯡꯗꯥꯡꯒꯤ ꯁꯤꯟꯅꯤ ꯁꯦ ꯃꯌꯥꯝ ꯑꯃꯣꯕꯩꯁ꯭ꯌꯥꯒꯤ ꯅꯨꯡꯗꯥꯡꯒꯤ ꯁꯤꯟꯅꯤ ꯁꯦ ꯒꯨꯋꯥꯍꯥꯇꯤꯒꯤ ꯃꯌꯥꯝ सिगना महादेव की लग रहा है मंदिर जैसे हनुमान मंदिर हो रहा है मैं हम जैसे हनुमान मंदिर पोथारी हनुमान दो तुम धांगी ना गणेश जी मागी पूरा तुमद्री मा हिप्पी थोंग से जो आधा पूरा बंद तौदे गणेश मा हिप्पी तुमद्री ꯅꯨꯡꯗꯥꯡꯒꯤ ꯁꯤꯟꯅꯤꯁꯦ ꯑꯃꯣꯕꯩꯁ꯭ꯌꯥ ꯀꯥꯏꯁꯦ ꯄꯨꯔꯅꯤꯃꯥ ꯑꯣꯟ ꯂꯩꯔꯦ ꯑꯩꯈꯣꯏ ꯒꯨꯋꯥꯍꯥꯇꯤꯗꯤ ꯄꯨꯡꯉꯥꯟ ꯉꯥꯜꯂꯦ ꯁꯤ ꯅꯨꯡꯗꯥꯡꯒꯤ ꯁꯤꯟꯁꯨ ꯁꯨꯝ ꯐꯖꯕꯅꯤ ꯑꯃꯣꯕꯩꯁ꯭ꯌꯥꯒꯤ ꯅꯨꯡꯗꯥꯡ ꯍꯥꯏꯁꯦ ꯒꯨꯋꯥꯍꯥꯇꯤꯗꯗꯤ ꯄꯨꯔꯅꯤꯃꯥ ꯑꯗꯨꯃꯥꯏꯅ ꯁꯨꯝ ꯑꯣꯏꯔꯦ ꯁꯦ ꯑꯩꯈꯣꯏ ꯒꯂꯤꯌꯣꯟꯗ ꯆꯪꯁꯤꯜꯂꯕꯅꯤ ꯑꯩꯈꯣꯏ ꯁꯨꯝ ꯍꯜꯂꯛꯑꯦ ꯑꯁꯤꯒꯤ ꯅꯨꯡꯗꯥꯡꯒꯤ ꯁꯤꯟꯁꯤꯅꯤ ꯃꯌꯥꯝꯗ ꯁꯨꯝ ꯁꯦꯌꯔ ꯇꯧꯅꯤꯡꯅ ꯇꯧꯔꯛꯄꯅꯤ ꯑꯩꯅ ꯃꯦꯃꯣꯔꯤ ꯑꯣꯏꯅꯕꯩꯁꯨ ꯁꯨꯝ ꯊꯝꯍꯧꯔꯦ ꯅꯨꯡꯗꯥꯡꯗ ꯁꯨꯃꯥꯏ ꯃꯄꯥꯟꯗ ꯆꯠꯂꯨꯕꯒꯤ ꯍꯜꯂꯛꯄꯒꯤ ꯁꯤꯟꯅꯤ ꯁꯤꯁꯦ ꯌꯨꯝ ꯂꯝꯕꯤꯒꯁꯦ ꯒꯂꯤ ꯒꯂꯤꯁꯤꯡꯁꯤꯗꯤ ꯄꯨꯔꯥ ꯃꯥꯅꯦ ꯁꯥꯟꯇꯤꯗ ꯂꯩ ꯏꯪꯅ ꯆꯤꯛꯅ ꯂꯩꯔꯦ ꯌꯥꯝꯅ ꯂꯥꯡꯗ꯭ꯔꯦ ꯒꯥꯔꯤꯒꯤ ꯍꯦꯚꯤ ꯔꯁꯇꯣ ꯂꯩꯇ꯭ꯔꯦ ꯁꯣꯝ ꯁꯥꯏꯗꯇꯒꯤ ꯂꯥꯛꯄꯗꯣ ꯏꯕꯦꯟꯗꯣ ꯏꯃꯣꯏꯅꯨ ꯊꯕꯤ ꯑꯃꯒ ꯁꯣꯔꯠꯀꯠꯅꯤ ꯅꯨꯡꯗꯥꯡꯗ ꯉꯥ ꯊꯣꯡꯉꯦ ꯚꯦꯟꯗꯤꯒ ꯉꯥꯒ ꯁꯤ ꯉꯥ ꯃꯀꯣꯛ ꯏꯗꯨꯒ ꯊꯣꯡꯉꯦ ꯏꯕꯦꯟꯗꯣ ꯏꯃꯣꯏꯅꯨꯗ ꯑꯩꯅ ꯉꯁꯤ ꯀꯠꯂꯦꯁꯦ ꯃꯌꯥꯝꯗ ꯁꯨꯝ ꯁꯦꯌꯔ ꯇꯧꯔꯛꯄꯅꯦ गणेश मंदिर में हम
ꯅꯥꯀꯟꯗ ꯂꯩ ꯌꯣꯜꯂꯤ ꯌꯦꯡꯉꯨ ꯑꯅꯤꯕꯁꯨ ꯂꯩ ꯌꯣꯟꯕꯁꯨ ꯂꯣꯏ ꯁꯨꯅ ꯂꯩꯔꯦ Sanmare Sirhana Jura, Sanmare Sirhana Jura. ꯁꯤ ꯍꯥꯟꯅ ꯌꯣꯜꯂꯝꯗꯕꯅꯤ ꯂꯩꯁꯨ ꯃꯌꯥꯝ ꯑꯃ ꯌꯣꯟꯕ ꯍꯧꯔꯦ ꯁꯨꯃꯥꯏꯅ ꯍꯥꯏꯗꯤ ꯑꯥꯔꯇꯤꯐꯤꯁꯦꯜ ꯐ꯭ꯔꯦꯁꯄꯨꯗꯤ ꯁꯨꯝ ꯌꯣꯜꯂꯤꯕ ꯌꯣꯜꯂꯤꯕ Sanmare Sirhana Jura, Sanmare Sirhana Jura, Bollywood Sanmare Sirhana Jura. Sanmare Sirhana Jura, Bollywood Sanmare Sirhana Jura, ट्रैफिक जाम द नाई आई चतुनी बस ये तम तुम मछली चतुनी से अनी योनी से नीबल औरगा मागे साइकिल से जो बोक से पैसा हाफगा जो भी द्रोबने इस माई चतुनी से फम मगा ब्लू मीड नींगी करना